ꯅꯨꯡꯁꯤꯕꯤꯗꯨꯅ ꯃꯅꯤꯄꯨꯔ ꯏꯟꯇꯔꯇꯦꯟꯃꯦꯟ ꯆꯦꯅꯦꯜꯕꯨ ꯁꯕꯁꯀ꯭ꯔꯥꯏꯕ ꯑꯃꯁꯨꯡ ꯂꯥꯏꯛ ꯇꯧꯕꯤꯔꯝꯃꯨ. ꯃꯌꯥꯝꯕꯨ ꯑꯍꯥꯟꯕꯃꯛꯇꯗꯤ ꯀꯣꯡꯅꯣꯅ ꯈꯣꯏꯔꯝꯖꯔꯤ. ꯉꯁꯤꯗꯤ ꯃꯥꯏꯕ ꯈꯦꯂꯦꯟ ꯋꯥꯔꯤꯁꯤꯒꯤ 5 ꯁꯨꯕ ꯁꯔꯨꯛ ꯃꯌꯥꯝꯒꯤꯗꯃꯛꯇ ꯄꯨꯗꯨꯅ ꯂꯥꯛꯆꯔꯤ. ꯋꯥꯔꯤ ꯑꯁꯤꯕꯨ ꯂꯥꯟꯊꯣꯛꯆꯈꯤꯕ ꯃꯇꯝꯗ ꯁꯣꯏꯈꯤ ꯂꯥꯟꯈꯤꯕ ꯌꯥꯎꯔꯕꯁꯨ ꯃꯌꯥꯝꯗ ꯉꯥꯛꯄꯤꯅꯕ ꯍꯥꯏꯖꯔꯤ. ꯐꯔꯦ ꯑꯗꯨꯗꯤ ꯃꯌꯥꯝ ꯋꯥꯔꯤ ꯑꯁꯤ ꯍꯧꯅꯕ ꯇꯧꯖꯔꯒꯦ. ꯃꯥꯏꯕ ꯈꯦꯂꯦꯟ ꯋꯥꯔꯤꯁꯤꯒꯤ 4 ꯁꯨꯕ ꯁꯔꯨꯛꯇ ꯁꯛꯈꯪꯗꯕ ꯃꯤꯑꯣꯏ ꯑꯃꯅ ꯃꯈꯣꯏꯒꯤ ꯌꯨꯝꯗ ꯊꯥꯔꯛꯈꯤꯕ ꯂꯩ ꯑꯗꯨꯅ ꯃꯔꯝ ꯑꯣꯏꯔꯒ ꯄꯨꯔꯦꯟꯒꯤ ꯃꯁꯥꯗ ꯊꯋꯥꯏ ꯃꯤꯔꯦꯜ ꯑꯃ ꯆꯪꯈꯤꯕꯗꯒꯤ ꯍꯧꯖꯤꯛꯇꯤ ꯄꯨꯔꯦꯟ ꯃꯁꯥꯗ ꯃꯄꯨꯡ ꯐꯥꯅ ꯊꯋꯥꯏ ꯑꯗꯨꯅ ꯇꯞꯅ ꯇꯞꯅ ꯂꯥꯛꯁꯟꯕ ꯍꯧꯈ꯭ꯔꯦ. ꯅꯨꯃꯤꯠꯇꯨꯒꯤ ꯑꯍꯤꯡ ꯑꯗꯨꯗ ꯄꯨꯔꯦꯟꯅ ꯃꯁꯥꯗ ꯑꯍꯣꯡꯕ ꯀꯌꯥ ꯑꯃ ꯂꯥꯛꯄꯗꯒꯤ ꯃꯥꯒꯤ ꯅꯨꯄꯤ ꯃꯉꯥꯂꯩꯕꯤ ꯑꯃꯗꯤ ꯏꯃꯨꯡ ꯃꯅꯨꯡ ꯇꯥꯝꯗꯅ ꯑꯍꯤꯡꯗꯨꯗ ꯀꯩꯔꯦꯜ ꯂꯥꯛꯄꯒꯤ ꯃꯅꯥꯛ ꯇꯝꯅ ꯆꯠꯀꯦꯅ ꯂꯣꯟꯅ ꯊꯨꯝꯅ ꯊꯣꯔꯛꯄ ꯃꯇꯝꯗ ꯃꯥꯒꯤ ꯁꯒꯣꯜ ꯑꯗꯨꯅ ꯄꯨꯔꯦꯟꯕꯨ ꯎꯕꯗ ꯍꯧꯅ ꯍꯧꯅ ꯈꯣꯡꯕ ꯑꯃꯗꯤ ꯃꯈꯣꯡꯅ ꯄꯨꯔꯦꯟ ꯇꯝꯅ ꯀꯥꯎꯔꯛꯄꯒꯤ ꯃꯔꯝꯗꯤ ꯄꯨꯔꯦꯟꯒꯤ ꯍꯛꯆꯥꯡ ꯃꯅꯨꯡ ꯑꯗꯨꯗ ꯊꯋꯥꯏ ꯃꯤꯔꯦꯜ ꯑꯃ ꯌꯥꯎꯗꯨꯅ ꯂꯩꯕꯒꯤꯅꯤ. ꯃꯁꯤ ꯁꯥ ꯁꯟ ꯑꯇꯣꯞꯄ ꯃꯈꯜꯒꯤ ꯖꯤꯕꯁꯤꯡꯅꯗꯤ ꯎꯔꯝꯃꯤ. ꯃꯗꯨꯒꯤꯗꯃꯛꯇ ꯄꯨꯔꯦꯟ ꯇꯝꯅ ꯑꯣꯟꯗꯨꯅ ꯈꯣꯡꯉꯛꯄꯅꯤ. ꯋꯥꯔꯤꯁꯤꯒꯤ ꯃꯈꯥ ꯆꯠꯊꯔꯛꯄꯗ ꯍꯧꯖꯤꯛꯇꯤ ꯄꯨꯔꯦꯟ ꯃꯁꯥꯗ ꯒ꯭ꯌꯥꯟ ꯃꯥꯡꯗꯨꯅ ꯃꯥꯒꯤ ꯐꯃꯨꯡꯗ ꯑꯁꯤꯕ ꯑꯃꯒꯨꯝ ꯒ꯭ꯌꯥꯟ ꯇꯥꯗꯅ ꯂꯩꯔꯝꯃꯤ. ꯑꯁꯣꯝꯗꯅ ꯄꯨꯔꯦꯟꯒꯤ ꯃꯄꯥꯕꯨꯡꯅ ꯁꯥꯒꯩ ꯑꯗꯨꯒꯤ ꯃꯆꯤꯟ ꯃꯅꯥꯎꯁꯤꯡ ꯀꯧꯈꯠꯇꯨꯅ ꯃꯆꯥꯅꯨꯄꯥꯅ ꯑꯋꯥꯕ ꯇꯥꯔꯤꯕ ꯑꯗꯨꯒꯤ ꯃꯔꯝꯗ ꯃꯆꯤꯟ ꯃꯅꯥꯎ ꯃꯈꯣꯏ ꯄꯨꯟꯅ ꯋꯥ ꯇꯥꯅꯔꯝꯃꯤ. ꯑꯗꯨꯕꯨ ꯄꯨꯔꯦꯟꯒꯤ ꯃꯁꯥꯗ ꯍꯧꯖꯤꯛ ꯑꯣꯏꯔꯛꯂꯤꯕ ꯃꯇꯧ ꯑꯁꯤ ꯀꯅꯥꯅ ꯀꯔꯤꯒꯤꯗꯃꯛꯇ ꯇꯧꯔꯛꯄꯅꯣ ꯍꯥꯏꯕꯁꯤꯗꯤ ꯃꯈꯣꯏꯁꯨ ꯆꯞ ꯆꯥꯕ ꯈꯪꯅꯔꯝꯗꯦ. ꯇꯧꯕꯇꯕꯨ ꯄꯨꯔꯦꯟꯒꯤ ꯃꯄꯥꯕꯨꯡꯗꯤ ꯃꯁꯥꯗ ꯀꯔꯤꯒꯨꯝꯕ ꯆꯤꯡꯅꯕ ꯑꯃꯗꯤ ꯄꯣꯛꯑꯝꯃꯤ. ꯃꯗꯨꯗꯤ ꯃꯆꯥꯅꯨꯄꯥ ꯄꯨꯔꯦꯟꯗ ꯇꯧꯔꯛꯏꯕ ꯃꯤꯁꯛꯁꯤ ꯑꯔꯥꯏꯕ ꯃꯤꯗꯤ ꯑꯣꯏꯔꯣꯏ. ꯏꯃꯨꯡ ꯑꯁꯤ ꯈꯔꯗꯤ ꯑꯋꯥꯕ ꯃꯥꯌꯣꯛꯅꯒꯗꯣꯔꯦ ꯍꯥꯏꯕꯁꯤ ꯃꯥ ꯃꯁꯥꯅ ꯈꯪꯖꯔꯝꯃꯤ. ꯑꯁꯣꯝꯗꯅ ꯃꯉꯥꯂꯩꯕꯤꯗꯤ ꯃꯥꯒꯤ ꯃꯁꯥꯗ ꯀꯤꯕ ꯃꯤꯄꯥꯏꯕ ꯄꯥꯈꯠꯄꯅ ꯌꯣꯝꯈꯤ. ꯃꯥꯗꯤ ꯈꯪꯖꯔꯝꯃꯤ ꯄꯨꯔꯦꯟꯒꯤ ꯃꯁꯥꯗ ꯑꯣꯏꯔꯤꯕ ꯃꯇꯧ ꯑꯁꯤ ꯈꯦꯂꯦꯟꯒꯤ ꯈꯨꯠꯅꯅꯤ. ꯑꯣꯏꯅꯅ ꯈꯦꯂꯦꯟꯅ ꯃꯥꯒꯤ ꯃꯊꯛꯇ ꯂꯃꯟ ꯈꯨꯝꯃꯛꯄꯅꯤ. ꯍꯧꯖꯤꯛꯐꯥꯎ ꯈꯦꯂꯦꯟ ꯍꯤꯡꯂꯤ ꯍꯥꯏꯕꯁꯤ ꯃꯉꯥꯂꯩꯕꯤꯗꯤ ꯈꯪꯉꯝꯃꯤ. ꯃꯗꯨꯅ ꯈꯦꯂꯦꯟꯒꯤ ꯃꯔꯝꯗ ꯋꯥꯔꯣꯟ ꯄꯨꯝꯕ ꯃꯀꯨꯕꯣꯛꯇ ꯇꯝꯗꯨꯅ ꯈꯪꯍꯜꯂꯒꯦꯁꯨ ꯈꯜꯂꯝꯃꯤ. ꯑꯗꯨꯒ ꯋꯥꯈꯜ ꯑꯃꯁꯨ ꯃꯥꯅ ꯈꯜꯂꯝꯃꯤ. ꯀꯔꯤꯒꯨꯝꯕ ꯑꯩꯅ ꯏꯃꯨꯡ ꯑꯁꯤꯗ ꯈꯦꯂꯦꯟꯒꯤ ꯃꯔꯝꯗ ꯋꯥꯔꯤ ꯇꯝꯃꯨꯔꯕꯗꯤ ꯃꯈꯣꯏꯅ ꯈꯦꯂꯦꯟ ꯀꯅꯥꯅꯣ ꯍꯪꯉꯛꯀꯅꯤ. ꯃꯇꯝꯗꯨꯗ ꯑꯩꯅ ꯍꯧꯈꯤꯕ ꯊꯧꯗꯣꯛꯇꯨꯒꯤ ꯋꯥꯔꯤ ꯄꯨꯝꯕ ꯇꯝꯃꯨꯔꯕꯗꯤ ꯑꯩꯗ ꯅꯠꯇꯅ ꯏꯄꯥꯝꯂꯣꯝꯒꯁꯨ ꯄꯨꯟꯁꯤꯒꯤ ꯃꯔꯤ ꯇꯠꯅꯕ ꯍꯥꯏꯕꯗꯨ ꯑꯣꯏꯔꯅꯤ. ꯑꯩ ꯍꯧꯖꯤꯛ ꯀꯔꯤ ꯇꯧꯁꯤꯒꯦ? ꯐꯔꯦ, ꯑꯩꯒꯤ ꯅꯨꯄꯥꯕꯨ ꯀꯔꯤꯁꯨ ꯂꯩꯇ꯭ꯔꯕ ꯅꯨꯄꯤ ꯑꯩꯅ ꯃꯥꯒꯤ ꯍꯧꯖꯤꯛ ꯑꯣꯏꯔꯤꯕ ꯃꯇꯧ ꯑꯁꯤꯗ ꯑꯩꯇꯅ ꯃꯥꯌꯣꯛꯅꯕ ꯉꯝꯂꯣꯏ. ꯍꯧꯈꯤꯕ ꯊꯧꯗꯣꯛꯇꯨꯒꯤ ꯑꯁꯦꯡꯕ ꯋꯥꯔꯤ ꯄꯨꯝꯕ ꯁꯥꯒꯩ ꯑꯁꯤꯗ ꯈꯪꯍꯜꯂꯒꯦ. ꯈꯦꯂꯦꯟ ꯍꯥꯏꯔꯤꯕ ꯃꯤꯁꯛ ꯑꯁꯤꯁꯨ ꯀꯅꯥꯅꯣ ꯇꯥꯛꯂꯒꯦ. ꯑꯩ ꯏꯁꯥꯅ ꯇꯧꯖꯔꯨꯕ ꯄꯥꯞꯀꯤ ꯃꯍꯩꯅꯤ. ꯌꯨꯝ ꯑꯁꯤꯗ ꯑꯩꯅ ꯑꯋꯥꯕ ꯇꯥꯍꯜꯂꯝꯕꯗꯤ ꯄꯥꯝꯗꯦ. ꯃꯥꯇꯕꯨ ꯍꯥꯟꯅꯒꯨꯝ ꯒ꯭ꯌꯥꯟ ꯂꯥꯛꯆꯔꯕꯗꯤ ꯑꯩꯗꯤ ꯃꯐꯝ ꯑꯁꯤꯗꯒꯤ ꯆꯠꯈ꯭ꯔꯕꯁꯨ ꯌꯥꯔꯦ ꯈꯟꯅ ꯃꯉꯥꯂꯩꯕꯤ ꯃꯀꯨꯕꯣꯛꯇ ꯑꯁꯦꯡꯕ ꯋꯥꯔꯤ ꯄꯨꯝꯕ ꯇꯝꯂꯒꯦ ꯈꯟꯅ ꯃꯀꯨꯕꯣꯛꯀꯤ ꯃꯅꯥꯛ ꯇꯝꯅ ꯆꯪꯉꯝꯃꯤ. ꯃꯉꯥꯂꯩꯕꯤ ꯎꯕꯗ ꯄꯨꯔꯦꯟꯒꯤ ꯃꯄꯥꯕꯨꯡꯅ ꯀꯔꯤꯃꯠꯇ ꯋꯥꯒꯅꯨ, ꯑꯩꯅ ꯏꯆꯥꯅꯨꯄꯥꯕꯨ ꯐꯅꯕ ꯂꯥꯌꯦꯡꯒꯅꯤ ꯍꯥꯏꯔꯛꯈꯤ. ꯃꯉꯥꯂꯩꯕꯤꯁꯨ ꯃꯀꯨꯕꯣꯛꯀꯤ ꯃꯃꯥꯡꯗꯩ ꯇꯨꯛꯊꯔꯒ ꯃꯃꯤꯠꯇꯒꯤ ꯃꯄꯤ ꯇꯥꯔꯛꯑꯝꯃꯤ. ꯑꯗꯨꯒ ꯃꯉꯥꯂꯩꯕꯤꯅ ꯑꯁꯨꯝꯅ ꯈꯨꯝꯃꯛꯏ, ꯕꯕꯥ, ꯑꯩ ꯋꯥꯐꯝ ꯑꯃꯠꯇ ꯍꯥꯏꯖꯒꯦ. ꯀꯔꯤꯒꯨꯝꯕ ꯑꯩꯅ ꯋꯥꯐꯝ ꯑꯁꯤ ꯕꯕꯥꯗ ꯈꯪꯍꯜꯂꯕꯗꯤ ꯗꯗꯥꯅ ꯑꯋꯥꯕ ꯇꯥꯔꯤꯕꯁꯤ ꯃꯇꯦꯡ ꯈꯔꯗ ꯑꯣꯏꯒꯗꯕ ꯃꯥꯜꯂꯤ. ꯍꯧꯖꯤꯛ ꯗꯗꯥꯅ ꯒ꯭ꯌꯥꯟ ꯇꯥꯗꯅ ꯑꯉꯛꯄ ꯃꯑꯣꯡ ꯃꯇꯧ ꯑꯃꯗ ꯂꯩꯈ꯭ꯔꯤꯕꯁꯤ ꯃꯔꯝ ꯑꯃꯗꯒꯤ ꯑꯣꯏꯔꯛꯈꯤꯕꯅꯤ. ꯋꯥꯍꯩ ꯑꯁꯤ ꯃꯉꯥꯂꯩꯕꯤꯅ ꯃꯄꯨꯡ ꯐꯥꯅ ꯃꯀꯨꯕꯣꯛꯇ ꯉꯥꯡꯊꯣꯛꯄ ꯇꯝꯊꯣꯛꯄ ꯅꯪꯗ꯭ꯔꯤꯉꯩ ꯏꯈꯪ ꯈꯪꯍꯧꯗꯅ ꯌꯨꯝ ꯑꯗꯨꯗ ꯊꯕꯛ ꯁꯨꯅꯕ ꯂꯩꯕ ꯃꯤꯑꯣꯏ ꯑꯗꯨ ꯌꯥꯝꯅ ꯀꯟꯅ ꯑꯀꯤꯕ ꯃꯑꯣꯡ ꯑꯃꯗ ꯂꯥꯎꯔꯛꯈꯤ. ꯃꯈꯣꯜ ꯑꯗꯨ ꯍꯦꯛ ꯇꯥꯔꯛꯄꯗ ꯃꯈꯣꯏꯁꯨ ꯀꯔꯤ ꯇꯧꯔꯕꯅꯣ ꯍꯥꯏꯗꯅ ꯌꯥꯝꯅ ꯄꯥꯈꯠꯅ ꯀꯟꯅ ꯂꯥꯎꯔꯛꯏꯕ ꯀꯥ ꯑꯗꯣꯝꯗ ꯆꯦꯟꯁꯤꯟꯅꯔꯝꯃꯤ. ꯃꯇꯝ ꯑꯗꯨꯗ ꯑꯉꯛꯄꯅꯤ. ꯊꯕꯛ ꯁꯨꯅꯕ ꯂꯩꯕ ꯃꯤꯑꯣꯏ ꯑꯗꯨꯅ ꯂꯥꯎꯔꯛꯏꯕ ꯃꯥꯏꯀꯩ ꯑꯗꯨꯗꯤ ꯄꯨꯔꯦꯟꯅ ꯍꯧꯖꯤꯛ ꯒ꯭ꯌꯥꯟ ꯇꯥꯗꯅ ꯍꯤꯞꯇꯨꯅ ꯂꯩꯔꯤꯕ ꯀꯥ ꯃꯅꯨꯡꯗꯒꯤ ꯑꯣꯏꯔꯝꯃꯤ. ꯃꯗꯨ ꯍꯦꯛ ꯈꯪꯅꯔꯛꯄꯗꯒꯤ ꯄꯨꯔꯦꯟꯒꯤ ꯃꯄꯥꯕꯨꯡ ꯑꯃꯗꯤ ꯁꯥꯒꯩꯗꯨꯒꯤ ꯃꯆꯤꯟ ꯃꯅꯥꯎꯁꯤꯡ ꯑꯗꯨꯒ ꯀꯥ ꯑꯗꯨꯗ ꯆꯪꯁꯜꯂꯨꯕ ꯃꯇꯝꯗꯗꯤ ꯑꯉꯛꯄꯅꯤ. ꯄꯨꯔꯦꯟ ꯑꯀꯤꯕ ꯁꯛꯐꯝ ꯑꯃꯗ ꯌꯨꯝ ꯑꯗꯨꯗ ꯂꯩꯕ ꯊꯕꯛ ꯁꯨꯅꯕ ꯊꯝꯕ ꯃꯤꯅꯥꯏ ꯑꯗꯨ ꯃꯆꯦꯠ ꯃꯆꯦꯠ ꯁꯦꯠꯂꯒ ꯆꯥꯔꯒ ꯂꯩꯔꯝꯃꯤ. ꯃꯇꯧ ꯑꯗꯨ ꯎꯕꯗ ꯃꯉꯥꯂꯩꯕꯤꯗꯤ ꯃꯁꯥꯗ ꯒ꯭ꯌꯥꯟ ꯃꯥꯡꯈꯤ. ꯃꯈꯣꯏ ꯃꯌꯥꯝꯅ ꯆꯦꯟꯁꯤꯟꯅꯔꯛꯄꯗꯨ ꯎꯕꯗ ꯄꯨꯔꯦꯟ ꯍꯤꯡꯆꯥꯕ ꯑꯃꯒꯤ ꯃꯇꯧꯒꯨꯝ ꯉꯔꯪ ꯉꯥꯡꯗꯨꯅ ꯃꯈꯣꯏ ꯃꯌꯥꯝꯗ ꯃꯨꯟꯅ ꯌꯦꯡꯉꯛꯈꯤ. ꯑꯗꯨꯒ ꯑꯁꯨꯝꯅ ꯍꯥꯏꯔꯛꯈꯤ, ꯍꯧꯖꯤꯛꯇꯤ ꯑꯩ ꯏꯅꯤꯡ ꯏꯈꯥ ꯇꯝꯂꯦ. ꯆꯍꯤ ꯂꯤꯁꯤꯡ ꯀꯌꯥꯗꯒꯤ ꯑꯩꯅ ꯆꯥꯅꯤꯡꯗꯨꯅ ꯂꯥꯛꯄ ꯃꯤꯍꯤꯡ ꯍꯧꯖꯤꯛꯇꯤ ꯑꯩ ꯆꯥꯕ ꯐꯪꯂꯦ. ꯑꯩꯒꯤ ꯑꯔꯥꯝ ꯈꯧꯔꯥꯡꯕ ꯄꯨꯝꯕ ꯂꯣꯏꯅ ꯀꯣꯛꯂꯦ. ꯅꯨꯡꯉꯥꯏꯇꯦꯗ ꯐꯖꯈ꯭ꯔꯕ ꯁꯥꯒꯩ ꯑꯁꯤ ꯍꯧꯖꯤꯛꯇꯤ ꯇꯨꯝꯕ ꯇꯥꯔꯦꯗꯣ. ꯅꯈꯣꯏ ꯈꯪꯅꯤꯡꯕ꯭ꯔꯥ ꯑꯩꯕꯨ ꯃꯐꯝ ꯑꯁꯤꯗ ꯊꯥꯔꯛꯏꯕ ꯃꯤꯁꯛꯇꯣ? ꯑꯁꯨꯝꯅ ꯄꯨꯔꯦꯟ ꯑꯉꯛꯄ ꯋꯥꯍꯩ ꯋꯥꯇꯥ ꯈꯔꯒ ꯅꯣꯛꯇꯨꯅ ꯃꯆꯤꯟꯗꯒꯤ ꯉꯥꯡꯊꯣꯔꯛꯈꯤ. ꯑꯗꯨꯒ ꯃꯥꯅ ꯁꯥꯏꯔꯤꯕ ꯃꯤꯍꯤꯡ ꯑꯗꯨ ꯃꯈꯣꯏ ꯃꯌꯥꯝꯗ ꯀꯥꯝꯁꯤꯜꯂꯛꯈꯤ.
Hojikti purengi mapabung amadi sagai masi manausing adusu khangami purengi phiba masi yamna luselei athubada malem sida leiba maiba pumba makhoigi sagai asida loina kokhataba yadre khalami aroiboina purengi mapabungna yamna saungna masanu patamna olaga sumna hairami he masak khangdraba thawai mirel aina ngasi wasaktuna hairi nangmudi sagai asagi mapalana aina hingliba makai sukthok thoaloi nakhoi kana kana lei mapam asida maiba lagdri phau makun makong chena punsenduna thamu ka asida igi leijaba sagai na tei pumba loina changbiro hairami asumna sagai gi masimana upuna khelengi masadu bu phana bu honarakpada awaba mo oiki magi masada thawai mirela tuna changduna leikhrabanina mapangan su asuki matik kalami amamamta paiduna ka dugi wangmata langthorakhi phanamasi oiduna su thongna hangadaba sagai nate makhoi gi leijaba pambai kya ma sizinaduna puren bu pharga magi phamungda thaurina chena thuduna thanami matamaduda su purena kiba khonthok amada sumna hairakhi ayama nakhoi mayamna laknaringai aingondagi su hena tamthiraba nakhoi gi marakta teliba taibang miyoiba mana nakhoi bu dilemna mata thararoi hojikti sagai esta magi kumhai sanarani wahe se hairamduna puren masado muk padrak launa lekthagi duna gyan mangki asumna puren gi machindagi aki kibo wahi wata kya mangang thori badu sagai adugi halaman singchu angakpa phaunakhi kaduda si baksang wina machet talaga targa leriba yum aduda thabak sunaba leba miyoy adugi asiba haksang machet sing adusu puren gi mapabungna yamna nungaitana lamada khungkalaga asibadu ningthijana mathau mangam pangthok birami sagai sigidamakta su thawai mangkhibani haidana puren gi mapabung su mathwai yamna nungai jaramde asomdana mangale biti gyan tarakpada masada sumkhanda khanjaluraga oiriba matau kya sida sumakiba mi paipa ma paulakhi hojikti ma kari tawgadabano khanbada yamna warami masigi matung mamangde yum maduda lakhiba maiba du sulakhi mana lakpada te topa maiba khara suluina duna laami puren gi mapabungna su maiba du de yum maduda thokhiba thodok pumba wari de rami maiba duna so sumna hairakhi aina nakhoida su hairami duni thawai duna hogalakpa mapa thobadi yumase khara awaba mayoknagani haidana leikhidaba miyoy adugi suaichu thamoi sukna nungaisati phare hojikti laigi thabak thoram haurasi yariba makai nakhusu nasana sada cheksena leyu hore nakhoina iswargi thabak thoram masi haurakpada thawai mi asina kariguma kharadi tawrakani maduna iga leiminariba singasiga akhoi puna ka asigi manungde iswargi thabak thoram si pangthoknaba singi maduna iga lakminariba singasiga akhoi punna कासिगी मनुंगदे ईश्वरगी थबक थौरमसी अखोई पांगथोकनबा सिनगी नखोइना मपानदा लेयु मनुंगदा संगकनो हाइरामी असुमना माइबदुना पुरेना हिप्तुना लेरिबा कादुदा मखोइ तरुक मुक संगक्तुना पुरेनगी फमुंगी अकोइबदा लेयि अमा चिंगदुना इकोइ कोइसेलामी अदुगा मखोइना लाइगी पूजा तौबा हौगदबा मफम अदुसु इकोइ कोइना लेयि चिंगदुना कोइसेलामी सेमा साबा पुंबा लोइरबा मतुंग माइबदुना पुरेनगी मपापुंगदा सुमना हाइरामी हौजिक्ति मपानदा लेबिरो वरेन कासिगी मनुंगदगी ताहैदबा अकिबा मखोन खरसु तारकनी मतमदुदा नखोइ कासिगी मनुंगदा मियोय अमता संगकपा यादे कासिगी थोंगसु मपानदगी लोनसेनबिरो वरेन अखोइना लोइरे हाइरकांदा मनुंगदगी अखोइना हांगतोरकनबा हाइरक्के मतमदु खक्तदा नखोइना थोंगसि मपानदगी हांगतोरो मदु नत्रबदे हांगतोरकनु हाइरामी पुरेनगी मपाबुंगनसु माइबादुदा फनी ओजा माइबा ऐ थबकतुमा पांगथोकजगे अदुगा नखोइसु थबसे तौबदा खरा चेक्सनबियु वाफमसे हाइरमदुना पुरेनगी मपाबुंगसु कादुगी मपानदा थोखि अदुगा कादुगी थोंगसु मपानदगी सेना लोनसेंदुना मखोइ मचिमना उपुना मपानदा लेरामी मखोइ मयामगी मरक्ता मंगालेबिसु यावरामी पुरेनगी मपाबुंगना मंगालेबि उबदा सुमना हाइरामी इबेमा इसादी मफमसदा लेगनु तंबंगमदे होरेन करि तौरकदगी हाइबा अदुना नसागी कादा थोंग सेना लोनसेलगा लेरुसु इपा होइदि मफमसदा लेगे हाइरामी मंगालेबिसु अदुमना मकुबोक्तुना हाइरकपदगी तुमिना मागी कादा संगामी कादुगी मनुंगदना माइबा सिंगदुना लाइगी थौरम अदु पांगथोकपा हौरखि मखोइ माइबा सिंगदुनासु कादुदा मै मचा अमा हौगलामी मै अदुगी अकोइबदा मखोइसु इकोइ कोइना फमदुना मखोइ पुना अमता ओइना मखुत समनरगा ममित उइसनदुना मचिनदे ईश्वरगी नाम सोंदुना ध्यान तौबा हौरामी अदुमना हेक मखोइना लाइगी ध्यान तौबा हौरकपदगी पुरेन मखुत मखोंग लेंबा हौरखि ममिसु खंगलाव लावना पांगथोरखि
ꯑꯗꯨꯒ ꯅꯣꯛꯐꯦꯠ ꯇꯧꯔꯒ ꯃꯥꯏꯕꯁꯤꯡ ꯑꯗꯨꯗ ꯑꯣꯟꯗꯨꯅ ꯑꯁꯨꯝꯅ ꯍꯥꯏꯔꯛꯈꯤ, ꯑꯩꯒꯤ ꯆꯤꯟꯖꯥꯛꯁꯤꯡ ꯑꯁꯤ ꯑꯣꯟꯊꯣꯛꯅ ꯌꯥꯝꯈ꯭ꯔꯦꯗ, ꯅꯈꯣꯏ ꯉꯁꯤꯗꯤ ꯊꯋꯥꯏ ꯂꯣꯏꯅ ꯃꯥꯡꯕ ꯇꯥꯔꯦ꯫ ꯅꯈꯣꯏꯅ ꯅꯆꯤꯟꯗ ꯁꯣꯟꯖꯔꯤꯕ ꯏꯁꯣꯔꯒꯤ ꯅꯥꯝ ꯑꯗꯨꯗꯤ ꯑꯩꯒꯤ ꯏꯐꯝꯗꯗꯤ ꯎꯆꯦꯛ ꯎꯌꯥꯁꯤꯡꯅ ꯈꯣꯡꯕꯒꯤ ꯃꯈꯣꯟꯒ ꯆꯞ ꯃꯥꯟꯅꯩ꯫ ꯌꯦꯡꯉꯨ ꯍꯧꯖꯤꯛ ꯑꯩꯅ ꯅꯈꯣꯏꯗ ꯀꯔꯤ ꯇꯧꯔꯛꯀꯦꯗꯣ꯫ ꯋꯥꯍꯩ ꯑꯁꯤ ꯍꯥꯏꯔꯝꯗꯨꯅ ꯄꯨꯔꯦꯟ ꯃꯁꯥꯗ ꯌꯥꯝꯅ ꯁꯥꯎꯅ ꯃꯥꯒꯤ ꯃꯈꯨꯠ ꯃꯈꯣꯡ ꯄꯨꯜꯂꯤꯕꯗꯨ ꯅꯥꯟꯊꯣꯛꯅꯕ ꯍꯥꯏ ꯅꯣꯡꯕ ꯍꯧꯔꯛꯂꯝꯃꯤ꯫ ꯀꯣꯟꯅꯗꯤ ꯃꯥꯏꯕꯁꯤꯡ ꯑꯗꯨꯅ ꯃꯆꯤꯟꯗ ꯁꯣꯜꯂꯛꯏꯕ ꯋꯥꯍꯩ ꯋꯥꯇꯥꯁꯤꯡ ꯑꯗꯨ ꯇꯥꯕ ꯉꯝꯃꯛꯇꯕꯗꯒꯤ ꯄꯨꯔꯦꯟꯒꯤ ꯍꯛꯆꯥꯡ ꯃꯅꯨꯡꯗ ꯆꯪꯉꯤꯕ ꯊꯋꯥꯏ ꯃꯤꯔꯦꯜ ꯑꯗꯨꯗꯤ ꯁꯥꯎꯕ ꯍꯧꯔꯛꯈꯤ꯫ ꯍꯟꯖꯟ ꯃꯥꯏꯕꯁꯤꯡ ꯑꯗꯨꯗꯁꯨ ꯃꯥꯅ ꯀꯔꯦꯝꯅꯗꯨꯅ ꯀꯤꯍꯜꯂꯝꯃꯤ꯫ ꯅꯈꯣꯏꯒꯨꯝꯕ ꯇꯨꯃꯤꯠ ꯀꯥꯡꯒꯨꯝꯕꯅ ꯑꯩꯕꯨ ꯃꯥꯏꯊꯤꯕ ꯄꯤꯕ ꯉꯝꯂꯣꯏ꯫ ꯑꯩꯅ ꯅꯈꯣꯏ ꯑꯃꯃꯝꯇ ꯑꯣꯏꯅ ꯍꯥꯠꯂꯒ ꯅꯊꯋꯥꯏ ꯃꯤꯁꯤꯡ ꯑꯗꯨ ꯅꯈꯣꯏꯒꯤ ꯅꯁꯥꯗꯒꯤ ꯆꯤꯡꯊꯣꯛꯇꯨꯅ ꯑꯩꯅ ꯂꯥꯛꯅꯒꯅꯤ꯫ ꯌꯦꯡꯉꯨ ꯍꯧꯖꯤꯛ ꯉꯥꯏꯍꯥꯛꯀꯤ ꯃꯇꯨꯡꯗ ꯑꯩꯅ ꯅꯈꯣꯏꯗ ꯀꯩꯗꯧꯔꯛꯀꯦꯗꯣ꯫ ꯋꯥꯍꯩ ꯑꯁꯤ ꯊꯋꯥꯏ ꯃꯤꯔꯦꯜ ꯑꯗꯨꯅ ꯃꯥꯏꯕꯁꯤꯡ ꯑꯗꯨꯗ ꯀꯔꯦꯝꯅꯗꯨꯅ ꯅꯣꯛꯇꯨꯅ ꯍꯥꯏꯔꯝꯃꯤ꯫ ꯇꯧꯕꯇꯕꯨ ꯃꯥꯏꯕꯁꯤꯡ ꯑꯗꯨꯗꯤ ꯃꯈꯣꯏꯒꯤ ꯃꯁꯥꯗ ꯀꯔꯤꯁꯨ ꯅꯥꯁꯨꯡꯕ ꯇꯧꯗꯅ ꯃꯃꯤꯠ ꯆꯦꯅ ꯎꯏꯁꯤꯜꯂꯒ ꯂꯥꯏꯒꯤ ꯙ꯭ꯌꯥꯟꯗꯨ ꯄꯨꯛꯅꯤꯡ ꯆꯪꯅ ꯄꯥꯡꯊꯣꯛꯑꯝꯃꯤ꯫ ꯃꯇꯝ ꯑꯗꯨꯗ ꯄꯨꯔꯦꯟꯒꯤ ꯍꯛꯆꯥꯡ ꯑꯗꯨꯁꯨ ꯇꯨꯃꯤꯟꯅ ꯂꯩꯈꯤ꯫ ꯃꯥꯏꯕꯁꯤꯡ ꯑꯗꯨꯁꯨ ꯃꯈꯣꯏꯒꯤ ꯂꯥꯏꯒꯤ ꯙ꯭ꯌꯥꯟ ꯇꯧꯔꯤꯕꯗꯨ ꯂꯣꯏꯁꯤꯜꯂꯛꯄꯗꯒꯤ ꯃꯃꯤꯠ ꯎꯏꯁꯤꯟꯅꯔꯝꯕꯁꯤꯡ ꯑꯗꯨ ꯄꯥꯡꯊꯣꯛꯅꯔꯝꯃꯤ꯫ ꯑꯗꯨꯒ ꯃꯈꯣꯏ ꯑꯃꯠꯇ ꯑꯣꯏꯅ ꯄꯨꯟꯅ ꯍꯧꯒꯠꯂꯛꯈꯤ꯫ ꯌꯨꯝ ꯑꯗꯨꯗ ꯄꯨꯔꯦꯟꯒꯤ ꯃꯄꯥꯕꯨꯡꯅ ꯀꯧꯔꯨꯕ ꯃꯥꯏꯕ ꯑꯗꯨꯅ ꯃꯥꯒ ꯂꯥꯛꯃꯤꯟꯅꯔꯤꯕ ꯈꯣꯡꯕꯨꯔꯣꯏ ꯃꯥꯏꯕ ꯑꯇꯩꯁꯤꯡ ꯑꯗꯨꯗ ꯑꯁꯨꯝꯅ ꯍꯥꯏꯔꯝꯃꯤ, ꯅꯁꯥꯗ ꯆꯦꯛꯁꯤꯟꯅ ꯂꯩꯌꯨ꯫ ꯀꯗꯥꯏ ꯃꯗꯨꯒꯤ ꯏꯁꯤꯡ ꯌꯥꯎꯕ ꯄꯥꯇ꯭ꯔꯗꯨ ꯑꯩꯉꯣꯟꯗ ꯄꯤꯔꯛꯎ꯫ ꯏꯁꯤꯡ ꯑꯁꯤ ꯄꯨꯔꯦꯟꯒꯤ ꯃꯆꯤꯟꯗ ꯈꯔ ꯍꯥꯞꯅꯕ ꯇꯧꯁꯤ ꯍꯥꯏꯗꯅ ꯃꯈꯣꯏ ꯄꯨꯟꯅ ꯄꯨꯔꯦꯟꯅ ꯇꯨꯝꯃꯤꯕ ꯐꯃꯨꯡ ꯑꯗꯨꯒꯤ ꯃꯅꯥꯛꯇ ꯆꯪꯁꯤꯜꯂꯝꯃꯤ꯫ ꯃꯇꯝ ꯑꯗꯨꯗ ꯄꯨꯔꯦꯟꯗꯤ ꯃꯃꯤꯠ ꯎꯏꯁꯤꯜꯂꯒ ꯃꯁꯥꯗ ꯑꯁꯤꯕ ꯑꯃꯒꯨꯝ ꯇꯨꯃꯤꯟꯅ ꯂꯩꯔꯝꯃꯤ꯫ ꯃꯥꯏꯕꯁꯤꯡ ꯑꯗꯨꯅꯁꯨ ꯃꯈꯣꯏꯒꯤ ꯂꯥꯏꯒꯤ ꯏꯁꯤꯡ ꯑꯗꯨ ꯄꯨꯔꯦꯟꯒꯤ ꯃꯆꯤꯟꯗ ꯍꯩꯒꯦ ꯍꯦꯛ ꯇꯧꯔꯛꯄꯗ ꯑꯉꯛꯄꯅꯤ ꯄꯨꯔꯦꯟ ꯃꯃꯤꯠꯇꯨ ꯉꯥꯡꯂꯩꯅꯔꯒ ꯈꯪꯄꯥꯡ ꯍꯦꯛ ꯄꯥꯡꯊꯣꯔꯛꯈꯤ꯫ ꯑꯗꯨꯒ ꯃꯥꯒꯤ ꯃꯈꯨꯠꯇ ꯄꯨꯜꯂꯤꯕ ꯊꯧꯔꯤ ꯑꯗꯨꯁꯨ ꯅꯥꯟꯊꯣꯛꯑꯒ ꯂꯩꯔꯝꯃꯤ꯫ ꯃꯗꯨꯗꯒꯤ ꯃꯥꯏꯕꯁꯤꯡ ꯑꯗꯨꯒꯤ ꯃꯔꯛꯇꯒꯤ ꯃꯥꯏꯕ ꯑꯃꯗꯤ ꯃꯥꯅ ꯇꯥꯞ ꯂꯥꯎꯅ ꯃꯈꯨꯠꯇꯨꯅ ꯐꯥꯔꯒ ꯃꯥꯒꯤ ꯃꯅꯥꯛꯇ ꯆꯤꯡꯁꯟꯗꯨꯅ ꯃꯉꯛꯁꯝꯗ ꯆꯤꯛꯊꯠꯇꯨꯅ ꯈꯨꯗꯛꯇ ꯃꯥꯏꯕ ꯑꯃꯗꯤ ꯊꯋꯥꯏ ꯂꯧꯈꯤ꯫ ꯃꯇꯧ ꯑꯗꯨꯗꯒꯤ ꯃꯥꯏꯕ ꯑꯇꯩꯁꯤꯡ ꯑꯗꯨꯁꯨ ꯃꯁꯥꯗ ꯑꯁꯨꯛꯀꯤ ꯃꯇꯤꯛ ꯄꯥꯈꯠꯄ ꯍꯧꯈꯤ꯫ ꯃꯈꯣꯏ ꯃꯌꯥꯝꯗꯨꯗꯒꯤ ꯃꯀꯣꯛ ꯑꯣꯏꯔꯤꯕ ꯃꯥꯏꯕ ꯑꯗꯨꯅꯁꯨ ꯃꯥꯒꯤ ꯀꯥꯡꯕꯨꯔꯣꯏꯁꯤꯡ ꯑꯗꯨꯗ ꯑꯁꯨꯝꯅ ꯍꯥꯏꯔꯝꯃꯤ, ꯅꯈꯣꯏ ꯀꯤꯒꯅꯨ, ꯍꯧꯖꯤꯛ ꯃꯥꯒꯤ ꯃꯁꯥꯗ ꯄꯨꯜꯂꯤꯕ ꯊꯧꯔꯤꯁꯤꯡ ꯑꯁꯤ ꯅꯥꯟꯊꯣꯛꯄ ꯍꯧꯔꯛꯂꯤ꯫ ꯑꯗꯨꯅ ꯍꯧꯖꯤꯛ ꯊꯋꯥꯏ ꯑꯁꯤꯅ ꯑꯩꯈꯣꯏꯗ ꯀꯔꯤꯒꯨꯝꯕ ꯈꯔ ꯇꯧꯔꯛꯂꯅꯤ꯫ ꯅꯆꯤꯟꯗ ꯏꯁꯣꯔꯒꯤ ꯃꯤꯡꯈꯩ ꯁꯣꯟꯗꯨꯅ ꯆꯦꯛꯁꯤꯟꯅ ꯂꯩꯌꯨ꯫ ꯑꯩꯈꯣꯏꯅ ꯏꯀꯣꯏ ꯀꯣꯏꯅ ꯌꯦꯛꯏꯕ ꯂꯩꯁꯤꯡ ꯑꯁꯤꯒꯤ ꯃꯅꯨꯡꯗ ꯅꯈꯣꯏ ꯂꯣꯏꯅ ꯆꯪꯗꯨꯅ ꯂꯩꯌꯨ꯫ ꯊꯋꯥꯏ ꯑꯁꯤꯁꯨ ꯐꯃꯨꯡꯁꯤꯒꯤ ꯋꯥꯡꯃ ꯂꯥꯟꯕ ꯉꯝꯂꯣꯏ꯫ ꯋꯥꯍꯩ ꯑꯁꯤ ꯍꯥꯏꯔꯝꯗꯨꯅ ꯃꯥꯏꯕꯗꯨꯅ ꯃꯥꯒꯤ ꯃꯈꯨꯠꯇ ꯄꯥꯏꯔꯤꯕ ꯏꯁꯤꯡ ꯌꯥꯎꯕ ꯄꯥꯇ꯭ꯔ ꯑꯗꯨꯗꯒꯤ ꯏꯁꯤꯡ ꯈꯔ ꯃꯈꯨꯠꯇ ꯈꯨꯖꯣꯞ ꯑꯣꯏꯅ ꯌꯥꯔꯒ ꯄꯨꯔꯦꯟꯒꯤ ꯃꯁꯥꯗ ꯈꯤꯛꯆꯜꯂꯝꯃꯤ꯫ ꯃꯗꯨ ꯍꯦꯛ ꯇꯧꯔꯨꯕꯗꯒꯤ ꯄꯨꯔꯦꯟꯒꯤ ꯃꯁꯥꯗꯨꯗꯤ ꯂꯣꯏꯅ ꯁꯧꯗꯣꯛꯑꯝꯃꯤ꯫ ꯍꯧꯖꯤꯛꯇꯤ ꯊꯋꯥꯏ ꯑꯗꯨꯅ ꯁꯥꯎꯔꯛꯄꯗꯒꯤ ꯀꯥ ꯑꯗꯨꯗ ꯂꯩꯕ ꯄꯣꯠ ꯆꯩ ꯃꯐꯝ ꯃꯔꯥꯡ ꯈꯪꯗꯅ ꯂꯦꯡꯕ ꯇꯨꯕ ꯍꯧꯔꯛꯂꯝꯃꯤ꯫ ꯄꯨꯔꯦꯟꯒꯤ ꯃꯁꯥꯗ ꯄꯨꯜꯂꯤꯕ ꯊꯧꯔꯤ ꯑꯗꯨꯁꯨ ꯂꯣꯏꯅ ꯅꯥꯟꯊꯣꯔꯛꯇꯨꯅ ꯍꯧꯖꯤꯛꯇꯤ ꯃꯥꯒꯤ ꯃꯁꯥꯗ ꯐꯃꯨꯡꯗꯒꯤ ꯐꯨꯛ ꯂꯥꯎꯅ ꯍꯧꯒꯠꯂꯛꯈꯤ꯫ ꯑꯗꯨꯒ ꯃꯥꯏꯕꯁꯤꯡ ꯑꯗꯨꯅ ꯃꯨꯟꯅ ꯌꯦꯡꯗꯨꯅ ꯃꯁꯤꯡ ꯊꯤꯕ ꯍꯧꯔꯛꯂꯝꯃꯤ꯫ ꯅꯈꯣꯏ 6ꯀꯤ ꯃꯅꯨꯡꯗ ꯑꯃꯗꯤ ꯑꯩꯅ ꯍꯥꯠꯂꯕ, ꯍꯧꯖꯤꯛꯅ ꯀꯌꯥ ꯋꯥꯠꯍꯧꯔꯤ? ꯅꯈꯣꯏ 5 ꯋꯥꯠꯂꯤꯕ ꯐꯩ꯫ ꯑꯩꯅ ꯅꯈꯣꯏꯗ ꯀꯩꯗꯧꯔꯛꯀꯦꯗꯣ ꯍꯥꯏꯗꯅ ꯄꯨꯔꯦꯟ ꯃꯥꯒꯤ ꯐꯃꯨꯡꯗꯒꯤ ꯀꯨꯝꯊꯔꯛꯀꯦ ꯍꯦꯛ ꯇꯧꯔꯛꯄꯗ ꯃꯥꯏꯕ ꯑꯍꯜ ꯑꯗꯨꯅ ꯃꯥꯒꯤ ꯃꯈꯨꯠꯇ ꯄꯥꯏꯔꯤꯕ ꯏꯁꯣꯔꯒꯤ ꯏꯁꯤꯡ ꯑꯗꯨꯅ ꯑꯃꯨꯛꯀ ꯍꯟꯅꯁꯨ ꯄꯨꯔꯦꯟꯒꯤ ꯃꯁꯥꯗ ꯈꯤꯛꯆꯜꯂꯝꯃꯤ꯫ ꯍꯟꯗꯛꯁꯨ ꯄꯨꯔꯦꯟꯒꯤ ꯃꯁꯥꯗꯨ ꯏꯁꯤꯡ ꯑꯗꯨꯅ ꯊꯦꯡꯕꯗ ꯂꯣꯏꯅ ꯁꯧꯗꯣꯛꯑꯝꯃꯤ꯫ ꯀꯣꯟꯅꯗꯤ ꯃꯥꯒꯤ ꯃꯁꯥꯗ ꯀꯔꯤꯁꯨ ꯇꯧꯗꯕꯒꯤ ꯃꯑꯣꯡꯗ ꯇꯞꯅ ꯐꯃꯨꯡ ꯑꯗꯨꯗꯒꯤ ꯀꯨꯝꯊꯕ ꯍꯧꯔꯛꯈꯤ꯫ ꯃꯥꯏꯕꯁꯤꯡ ꯑꯗꯨꯁꯨ ꯏꯁꯣꯔꯒꯤ ꯃꯤꯡꯗ ꯏꯀꯣꯏ ꯀꯣꯏꯅ ꯂꯩꯏ ꯑꯣꯏꯅ ꯀꯣꯏꯁꯤꯜꯂꯒ ꯂꯩꯔꯤꯕ ꯃꯅꯨꯡ ꯑꯗꯨꯗ ꯃꯈꯣꯏꯁꯦ ꯑꯃꯠꯇ ꯑꯣꯏꯅ ꯇꯥꯁꯟꯅꯔꯒ ꯂꯩꯔꯝꯃꯤ꯫ ꯊꯋꯥꯏ ꯑꯃꯅ ꯆꯪꯈ꯭ꯔꯕ ꯄꯨꯔꯦꯟꯁꯨ ꯑꯀꯤꯕ ꯁꯛꯐꯝ ꯑꯃꯗ ꯐꯃꯨꯡ ꯑꯗꯨꯗꯒꯤ ꯀꯨꯝꯊꯔꯛꯇꯨꯅ ꯃꯥꯒꯤ ꯐꯃꯨꯡ ꯃꯃꯥꯡꯗ ꯃꯥꯏꯕꯁꯤꯡ ꯑꯗꯨꯅ ꯏꯀꯣꯏ ꯀꯣꯏꯅ ꯂꯩꯏ ꯑꯃ ꯆꯤꯡꯗꯨꯅ ꯊꯝꯕꯗꯨ ꯃꯈꯣꯡꯅ ꯅꯦꯠꯂꯒ ꯃꯁꯥꯗ ꯀꯔꯤꯁꯨ ꯐꯥꯎꯗꯕꯒꯨꯝ ꯃꯨꯊꯠꯄ ꯍꯧꯔꯛꯈꯤ꯫ ꯃꯥꯏꯕꯁꯤꯡ ꯑꯗꯨꯗꯁꯨ ꯃꯥꯅ ꯇꯧꯔꯤꯕꯗꯨ ꯌꯦꯡꯍꯟꯗꯨꯅ ꯑꯀꯤꯕ ꯁꯛꯐꯝ ꯑꯃꯗ ꯅꯣꯛꯁꯤꯜꯂꯝꯃꯤ꯫ ꯍꯧꯖꯤꯛꯇꯤ ꯑꯗꯨꯝꯅ ꯊꯋꯥꯏ ꯑꯗꯨꯅ ꯑꯣꯏꯔꯛꯏꯕ ꯃꯇꯧ ꯀꯌꯥ ꯑꯗꯨꯗ ꯃꯥꯏꯕ ꯀꯥꯡꯕꯨꯁꯤꯡ ꯑꯗꯨꯁꯨ ꯃꯁꯥꯗ ꯄꯥꯈꯠꯄꯅ ꯂꯣꯏꯈ꯭ꯔꯦ꯫ ꯑꯃꯔꯣꯝꯗꯅ ꯃꯉꯥꯂꯩꯕꯤꯁꯨ ꯅꯨꯡꯉꯥꯏꯇ ꯃꯥꯒꯤ ꯐꯃꯨꯡ ꯑꯗꯨꯗ ꯀꯞꯇꯨꯅ ꯂꯩꯔꯤꯉꯩ ꯉꯥꯏꯍꯥꯛ ꯇꯨꯝꯊꯈꯤꯕꯁꯨ ꯈꯪꯍꯧꯗꯦ꯫ ꯃꯇꯝ ꯑꯗꯨꯗ ꯃꯉꯥꯂꯩꯕꯤꯒꯤ ꯃꯃꯪꯗ ꯄꯨꯔꯦꯟꯕꯨ ꯎꯔꯝꯃꯤ꯫ ꯄꯨꯔꯦꯟꯅ ꯃꯥꯒꯤ ꯃꯅꯥꯛꯇ ꯆꯪꯉꯛꯇꯨꯅ ꯑꯋꯥꯕ ꯃꯇꯧ ꯑꯃꯒ ꯂꯣꯏꯅꯅ ꯑꯁꯨꯝꯅ ꯍꯥꯏꯔꯝꯃꯤ, ꯃꯉꯥꯂꯩꯕꯤ, ꯑꯩ ꯍꯧꯖꯤꯛ ꯌꯥꯝꯅ ꯋꯥꯔꯦ꯫ ꯑꯩꯒꯤ ꯊꯋꯥꯏ ꯃꯤꯔꯦꯜ ꯑꯁꯤ ꯍꯤꯡꯁꯥ ꯌꯥꯏꯇꯝꯕ ꯊꯋꯥꯏ ꯃꯤꯔꯦꯜ ꯑꯃꯅ ꯑꯩꯕꯨ ꯆꯪꯉꯛꯇꯅꯕ ꯃꯥꯅ ꯑꯣꯏꯅ ꯑꯩꯒꯤ ꯍꯛꯆꯥꯡ ꯃꯅꯨꯡꯗ ꯆꯪꯗꯨꯅ ꯂꯩꯈ꯭ꯔꯦ꯫ ꯑꯃꯨꯕ ꯐꯤꯖꯣꯜ ꯉꯥꯛꯇ ꯁꯦꯠꯄ ꯃꯃꯤꯠ ꯃꯃꯥꯏ ꯁꯦꯡꯅ ꯎꯗꯕ ꯃꯤꯑꯣꯏ ꯑꯃꯅꯁꯨ ꯑꯩꯒꯤ ꯊꯋꯥꯏ ꯃꯤꯔꯦꯜ ꯑꯁꯤ ꯃꯥꯅ ꯐꯥꯅꯕ ꯀꯣꯏꯇꯥꯟ ꯇꯥꯟꯅꯗꯨꯅ ꯂꯩꯔꯦ꯫ ꯑꯩ ꯍꯧꯖꯤꯛ ꯌꯥꯝꯅ ꯋꯥꯔꯦ꯫ ꯅꯪ ꯀꯩꯔꯦꯜ ꯂꯥꯛꯄꯒꯤ ꯃꯅꯥꯛꯇ ꯆꯠꯂꯨ, ꯃꯥꯒꯤ ꯃꯇꯦꯡ ꯑꯃꯨꯛꯇ ꯂꯧꯕꯤꯔꯨꯆꯣ꯫ ꯃꯗꯨ ꯅꯠꯇ꯭ꯔꯕꯗꯤ ꯑꯩꯒꯤ ꯊꯋꯥꯏꯗ ꯅꯠꯇꯅ ꯁꯥꯒꯩ ꯑꯁꯤꯁꯨ ꯇꯨꯝꯅ ꯃꯨꯠꯈ꯭ꯔꯅꯤ꯫ ꯃꯐꯝꯁꯤꯗ ꯑꯩ ꯀꯨꯏꯅ ꯂꯩꯕ ꯌꯥꯔꯣꯏ꯫ ꯑꯃꯨꯕ ꯐꯤꯖꯣꯜ ꯉꯥꯛꯇ ꯁꯦꯠꯄ ꯃꯤꯑꯣꯏ ꯑꯗꯨꯅ
ꯑꯩꯕꯨ ꯀꯣꯏꯊꯤ ꯊꯤꯗꯨꯅ ꯂꯩꯔꯤꯕꯅꯤ ꯍꯧꯖꯤꯛ ꯃꯥ ꯃꯐꯝ ꯑꯁꯤꯗ ꯌꯧꯁꯜꯂꯛꯏ ꯑꯩ ꯆꯠꯂꯦ ꯅꯪꯁꯨ ꯊꯧꯅꯥ ꯂꯩꯅ ꯑꯋꯥꯕ ꯈꯨꯗꯣꯡꯊꯤꯕ ꯃꯥꯌꯣꯛꯅꯕ ꯉꯝꯃꯨ ꯋꯥꯍꯩ ꯈꯔꯁꯦ ꯍꯥꯏꯔꯝꯗꯨꯅ ꯄꯨꯔꯦꯟ ꯃꯐꯝ ꯑꯗꯨꯗꯒꯤ ꯃꯁꯥꯗ ꯌꯥꯝꯅ ꯄꯥꯈꯠꯅ ꯆꯦꯟꯈꯤ ꯃꯉꯥꯂꯩꯕꯤꯅꯁꯨ ꯃꯃꯪꯗꯨꯗ ꯗꯗꯥ ꯅꯪ ꯀꯔꯥꯏꯗ ꯆꯠꯂꯤꯅꯣ ꯑꯩ ꯏꯇꯣꯝꯗ ꯃꯐꯝ ꯑꯁꯤꯗ ꯊꯅꯝꯒꯅꯨ ꯑꯩꯁꯨ ꯅꯪꯒꯤ ꯇꯨꯡ ꯏꯜꯂꯛꯀꯦ ꯍꯥꯏꯗꯅ ꯄꯨꯔꯦꯟꯅ ꯆꯦꯟꯈ꯭ꯔꯤꯕꯗꯨ ꯀꯞꯇꯨꯅ ꯇꯥꯟꯅꯔꯝꯃꯤ ꯑꯗꯨꯕꯨ ꯃꯥꯒꯤ ꯅꯨꯄꯥ ꯄꯨꯔꯦꯟꯗꯤ ꯑꯃꯨꯕ ꯐꯤꯖꯣꯜ ꯁꯦꯠꯄꯗꯨ ꯂꯥꯛꯂꯦ ꯃꯥꯅ ꯑꯩꯕꯨ ꯐꯥꯔꯅꯤ ꯍꯥꯏꯗꯅ ꯀꯟꯅ ꯌꯥꯡꯅ ꯆꯦꯟꯈꯤ ꯃꯃꯪꯗꯨꯗ ꯃꯉꯥꯂꯩꯕꯤꯁꯨ ꯇꯁꯦꯡꯅ ꯑꯋꯥꯕ ꯍꯥꯏꯕꯗꯨ ꯑꯣꯏꯔꯝꯃꯤ ꯑꯗꯨꯝꯅ ꯃꯉꯥꯂꯩꯕꯤꯅ ꯄꯨꯔꯦꯟꯕꯨ ꯃꯃꯪꯗꯨꯗ ꯇꯥꯟꯅꯔꯤꯉꯩ 이캉 ꯈꯪꯍꯧꯗꯅ ꯃꯉꯥꯂꯩꯕꯤꯅ ꯁꯒꯣꯜ ꯃꯈꯣꯜ ꯑꯃ ꯃꯥꯒꯤ ꯃꯇꯨꯡꯗꯒꯤ ꯇꯥꯔꯛꯈꯤ ꯉꯁꯥꯏ ꯄꯨꯔꯦꯟꯅ ꯍꯥꯏꯈꯤꯕ ꯑꯃꯨꯕ ꯐꯤꯖꯣꯜ ꯉꯥꯛꯇ ꯁꯦꯠꯄ ꯃꯤꯁꯛ ꯑꯗꯨ ꯁꯒꯣꯜ ꯑꯃꯨꯕ ꯑꯃ ꯇꯣꯡꯉꯒ ꯃꯥꯒꯤ ꯃꯇꯨꯡꯗ ꯂꯥꯛꯄ ꯎꯔꯝꯃꯤ ꯃꯉꯥꯂꯩꯕꯤꯁꯨ ꯃꯗꯨ ꯎꯕꯗ ꯀꯞꯇꯨꯅ ꯑꯃꯨꯕ ꯐꯤꯖꯣꯜ ꯁꯦꯠꯇꯨꯅ ꯁꯒꯣꯜ ꯇꯣꯡꯗꯨꯅ ꯂꯥꯛꯏꯕ ꯃꯤꯑꯣꯏ ꯑꯗꯨꯗ ꯃꯉꯥꯂꯩꯕꯤꯅ ꯑꯁꯨꯝꯅ ꯍꯥꯏꯔꯝꯃꯤ ꯑꯩꯒꯤ ꯅꯨꯄꯥꯕꯨ ꯐꯥꯕꯤꯒꯅꯨ ꯃꯥꯒꯤ ꯃꯔꯥꯟꯁꯤ ꯀꯔꯤꯅꯣ ꯍꯥꯏꯗꯅ ꯀꯞꯇꯨꯅ ꯀꯣꯏꯆꯦꯟ ꯆꯦꯜꯂꯝꯃꯤ ꯑꯗꯨꯝꯅ ꯃꯉꯥꯂꯩꯕꯤꯅ ꯑꯃꯨꯕ ꯐꯤꯖꯣꯜ ꯁꯦꯠꯂꯤꯕ ꯃꯤꯑꯣꯏ ꯑꯗꯨꯗ ꯍꯥꯏꯔꯨꯕꯗꯒꯤ ꯀꯟꯅ ꯌꯥꯡꯅ ꯊꯧꯔꯤꯕ ꯁꯒꯣꯜ ꯑꯗꯨ ꯉꯥꯏꯍꯥꯛ ꯈꯥꯝꯗꯨꯅ ꯑꯃꯨꯕ ꯐꯤꯖꯣꯜ ꯁꯦꯠꯂꯤꯕ ꯃꯤꯑꯣꯏ ꯑꯗꯨꯒꯤ ꯃꯥꯏꯊꯣꯡꯗꯨ ꯃꯉꯥꯂꯩꯕꯤꯗ ꯑꯣꯟꯗꯨꯅ ꯃꯨꯟꯅ ꯌꯦꯡꯁꯤꯜꯂꯛꯈꯤ ꯑꯗꯨꯒ ꯃꯃꯥꯏꯗ ꯀꯨꯞꯄꯤꯕ ꯑꯃꯨꯕ ꯐꯤ ꯑꯗꯨ ꯍꯥꯏꯐꯦꯠ ꯂꯧꯊꯣꯛꯑꯒ ꯃꯥꯒꯤ ꯃꯁꯛꯇꯨ ꯃꯉꯥꯂꯩꯕꯤꯗ ꯎꯠꯂꯝꯃꯤ ꯃꯇꯝ ꯑꯗꯨꯗ ꯃꯉꯥꯂꯩꯕꯤꯗꯤ ꯄꯨꯡꯉꯛ ꯉꯛꯈꯤ ꯁꯒꯣꯜ ꯇꯣꯡꯗꯨꯅ ꯑꯃꯨꯕ ꯐꯤꯖꯣꯜ ꯉꯥꯛꯇ ꯁꯦꯠꯂꯒ ꯃꯥꯒꯤ ꯅꯨꯄꯥ ꯄꯨꯔꯦꯟꯒꯤ ꯊꯋꯥꯏ ꯃꯤꯔꯦꯜ ꯑꯗꯨꯕꯨ ꯐꯥꯅꯕ ꯀꯣꯏꯇꯥꯟ ꯇꯥꯟꯅꯔꯤꯕ ꯃꯤꯑꯣꯏ ꯑꯗꯨꯗꯤ ꯈꯦꯂꯦꯟ ꯑꯣꯏꯔꯝꯈꯤ ꯃꯁꯤꯒꯤ ꯃꯇꯨꯡ ꯑꯃꯨꯛ ꯃꯃꯥꯏꯗꯨ ꯑꯃꯨꯕ ꯐꯤꯗꯨꯅ ꯁꯛ ꯂꯥꯎꯅ ꯀꯨꯞꯁꯟꯈꯤ ꯑꯗꯨꯒ ꯃꯥꯒꯤ ꯁꯒꯣꯜ ꯑꯗꯨ ꯊꯧꯗꯨꯅ ꯄꯨꯔꯦꯟꯒꯤ ꯊꯋꯥꯏ ꯑꯗꯨ ꯐꯥꯗꯨꯅ ꯃꯥꯒꯤ ꯁꯒꯣꯜ ꯑꯗꯨꯗ ꯍꯥꯞꯄꯒ ꯀꯟꯅ ꯌꯥꯡꯅ ꯊꯧꯗꯨꯅ ꯆꯠꯈꯤ ꯄꯨꯔꯦꯟꯅꯁꯨ ꯃꯉꯥꯂꯩꯕꯤꯗ ꯅꯪ ꯊꯧꯅꯥ ꯂꯩꯌꯨꯀꯣ ꯍꯥꯏꯗꯅ ꯌꯥꯝꯅ ꯅꯨꯡꯉꯥꯏꯇꯅ ꯃꯥꯒꯤ ꯅꯨꯄꯤ ꯇꯝꯅ ꯑꯣꯜꯂꯒ ꯂꯥꯎꯔꯝꯃꯤ ꯃꯉꯥꯂꯩꯕꯤꯁꯨ ꯀꯞꯇꯨꯅ ꯃꯃꯪꯗꯨꯗ ꯄꯨꯔꯦꯟꯕꯨ ꯇꯥꯟꯅꯔꯝꯃꯤ ꯉꯥꯏꯍꯥꯛꯀꯤ ꯃꯇꯨꯡꯗꯗꯤ ꯃꯉꯥꯂꯩꯕꯤ ꯇꯨꯝꯃꯝꯕꯗꯒꯤ ꯃꯤꯀꯞ ꯊꯣꯔꯛꯈꯤ ꯃꯥꯒꯤ ꯃꯃꯪꯗ ꯑꯣꯏꯔꯝꯃꯤꯕ ꯃꯇꯧ ꯀꯌꯥꯗꯨꯗ ꯃꯥꯁꯨ ꯃꯊꯃꯣꯏ ꯁꯣꯛꯅ ꯀꯞꯄꯝꯃꯤ ꯑꯁꯣꯝꯗꯅ ꯌꯨꯝ ꯑꯗꯨꯗ ꯃꯥꯏꯕꯁꯤꯡ ꯑꯗꯨ ꯃꯁꯥ ꯃꯁꯥꯗ ꯄꯥꯈꯠꯄꯅ ꯌꯣꯝꯈꯤ ꯂꯩꯏꯗꯨꯒꯤ ꯃꯅꯨꯡꯗ ꯃꯈꯣꯏꯁꯤ ꯃꯊꯋꯥꯏ ꯍꯤꯡꯖꯅꯕ ꯑꯃꯠꯇ ꯑꯣꯏꯅ ꯄꯨꯟꯅ ꯂꯦꯞꯇꯨꯅ ꯂꯩꯔꯝꯃꯤ ꯐꯠꯇ꯭ꯔꯕ ꯊꯋꯥꯏ ꯑꯗꯨꯅꯁꯨ ꯃꯈꯣꯏꯒꯤ ꯃꯇꯧꯁꯤꯡ ꯑꯗꯨꯗ ꯅꯣꯛꯑꯝꯃꯤ ꯑꯗꯨꯒ ꯑꯁꯨꯝꯅ ꯍꯥꯏꯔꯛꯈꯤ ꯑꯩꯅ ꯍꯥꯏꯗ꯭ꯔ ꯅꯈꯣꯏ ꯃꯐꯝ ꯑꯁꯤꯗ ꯂꯣꯏꯅ ꯁꯤꯔꯅꯤ ꯍꯥꯏꯗꯅ ꯋꯥꯍꯩ ꯑꯁꯤ ꯍꯥꯏꯗꯨꯅ ꯊꯋꯥꯏ ꯃꯤꯔꯦꯜ ꯑꯗꯨꯅ ꯃꯥꯏꯕꯁꯤꯡ ꯑꯗꯨ ꯂꯩꯏ ꯑꯗꯨꯒꯤ ꯃꯅꯨꯡꯗꯒꯤ ꯆꯤꯡꯊꯣꯛꯇꯨꯅ ꯇꯝꯊꯤꯅ ꯍꯥꯠꯄ ꯇꯨꯞꯄ ꯍꯧꯔꯛꯂꯝꯃꯤ ꯍꯧꯖꯤꯛꯇꯤ ꯀꯥ ꯃꯅꯨꯡ ꯑꯗꯨꯗ ꯃꯌꯥꯝꯗꯨꯒꯤ ꯃꯀꯣꯛ ꯑꯣꯏꯔꯤꯕ ꯃꯥꯏꯕ ꯑꯗꯨꯗ ꯉꯥꯏꯍꯧꯈꯤ ꯃꯥ ꯃꯁꯥꯁꯨ ꯈꯪꯖꯔꯝꯃꯤ ꯊꯕꯛ ꯑꯁꯤ ꯃꯥꯅ ꯄꯥꯡꯊꯣꯛꯄ ꯉꯝꯃꯔꯣꯏ ꯊꯋꯥꯏ ꯃꯤꯔꯦꯜ ꯑꯁꯤ ꯃꯄꯥꯡꯒꯜ ꯑꯁꯨꯛꯀꯤ ꯃꯇꯤꯛ ꯂꯩ ꯃꯥ ꯃꯁꯥꯒꯤ ꯊꯋꯥꯏꯕꯨꯁꯨ ꯃꯥꯡꯉꯅꯤ ꯈꯪꯉꯝꯃꯤ ꯃꯥꯅ ꯄꯨꯔꯛꯈꯤꯕ ꯃꯥꯏꯕ ꯑꯇꯩꯁꯤꯡ ꯑꯗꯨꯁꯨ ꯀꯥ ꯃꯅꯨꯡ ꯑꯗꯨꯗ ꯁꯤꯗꯨꯅ ꯇꯥꯔꯒ ꯂꯩꯕꯗꯨ ꯎꯕꯗ ꯃꯥꯁꯨ ꯃꯊꯋꯥꯏ ꯌꯥꯝꯅ ꯅꯨꯡꯉꯥꯏꯖꯔꯝꯗꯦ ꯊꯋꯥꯏ ꯃꯤꯔꯦꯜ ꯑꯗꯨꯅꯁꯨ ꯃꯥꯏꯕ ꯑꯗꯨꯗ ꯁꯨꯝꯅ ꯍꯥꯏꯔꯛꯈꯤ ꯍꯧꯖꯤꯛꯇꯤ ꯅꯪ ꯅꯇꯣꯝꯇ ꯉꯥꯏꯔꯦ ꯅꯪ ꯅꯁꯥꯅ ꯅꯁꯥꯕꯨ ꯍꯤꯡꯈꯤꯅꯤ ꯈꯟꯖꯔꯤꯕꯣ ꯂꯥꯛꯑꯣ ꯑꯩꯒꯤ ꯅꯥꯛꯇ ꯆꯪꯁꯜꯂꯛꯎ ꯑꯩ ꯅꯪꯕꯨ ꯀꯔꯤꯁꯨ ꯇꯧꯕꯤꯔꯣꯏ ꯍꯥꯏꯗꯅ ꯐꯠꯇ꯭ꯔꯕ ꯊꯋꯥꯏ ꯑꯗꯨꯅ ꯃꯥꯏꯕ ꯑꯗꯨꯗ ꯑꯁꯨꯛꯀꯤ ꯃꯇꯤꯛ ꯀꯔꯦꯝꯅꯕꯤꯔꯝꯃꯤ ꯀꯥ ꯑꯗꯨꯗ ꯁꯤꯗꯨꯅ ꯇꯥꯔꯤꯕ ꯃꯥꯏꯕꯁꯤꯡ ꯑꯗꯨꯒꯤ ꯍꯛꯆꯥꯡꯁꯤꯡ ꯑꯗꯨꯗꯁꯨ ꯌꯥꯝꯅ ꯎꯁꯤꯠꯇꯅ ꯃꯈꯨꯠ ꯃꯈꯣꯡ ꯁꯦꯠꯇꯨꯅ ꯍꯤꯡꯗꯨꯅ ꯂꯩꯔꯤꯕ ꯃꯥꯏꯕ ꯑꯗꯨ ꯇꯝꯅ ꯂꯪꯁꯤꯜꯂꯝꯃꯤ ꯀꯣꯟꯅꯗꯤ ꯃꯥꯏꯕ ꯑꯗꯨꯁꯨ ꯃꯥꯒꯤ ꯑꯔꯣꯏꯕ ꯄꯥꯝꯕꯩ ꯑꯃ ꯊꯤꯔꯛꯄꯗ ꯋꯥꯈꯜ ꯑꯃ ꯂꯥꯛꯈꯤ ꯃꯥ ꯃꯁꯥꯅ ꯑꯁꯨꯝꯅꯁꯨ ꯈꯟꯖꯔꯝꯃꯤ ꯑꯩꯅ ꯉꯁꯤ ꯃꯐꯝ ꯑꯁꯤꯗꯒꯤ ꯊꯋꯥꯏ ꯍꯤꯡꯅꯕ ꯆꯦꯟꯗꯣꯔꯤꯕꯁꯤ ꯊꯋꯥꯏ ꯅꯪꯕꯨ ꯀꯤꯕꯒꯤꯗꯤ ꯅꯠꯇꯦꯀꯣ ꯅꯪꯕꯨ ꯂꯃꯟ ꯈꯨꯝꯅꯕ ꯃꯥꯏꯕ ꯑꯇꯩꯁꯤꯡꯗ ꯇꯝꯗꯨꯅ ꯈꯪꯍꯜꯂꯨꯅꯕ ꯑꯩ ꯍꯤꯡꯗꯕ ꯌꯥꯗꯦ ꯃꯇꯝ ꯀꯨꯏꯅ ꯑꯩꯒ ꯂꯣꯏꯅꯔꯛꯄ ꯃꯔꯨꯞꯁꯤꯡ ꯅꯈꯣꯏꯒꯤ ꯊꯋꯥꯏ ꯃꯤꯔꯦꯟꯁꯨ ꯏꯪꯅ ꯆꯤꯛꯅ ꯃꯄꯨꯒꯤ ꯅꯥꯛꯇ ꯌꯧꯕ ꯉꯝꯕ ꯑꯣꯏꯌꯨꯀꯣ ꯋꯥꯍꯩ ꯑꯁꯤ ꯍꯥꯏꯗꯨꯅ ꯃꯥꯏꯕ ꯑꯗꯨ ꯃꯥꯒꯤ ꯃꯈꯨꯠꯇ ꯄꯥꯏꯔꯤꯕ ꯏꯁꯣꯔꯒꯤ ꯁꯦꯡꯂꯕ ꯏꯁꯤꯡ ꯑꯗꯨꯗ ꯃꯨꯟꯅ ꯌꯦꯡꯗꯨꯅ ꯏꯁꯤꯡ ꯑꯗꯨ ꯃꯁꯥꯗ ꯑꯣꯏꯅ ꯍꯩꯖꯤꯟꯖꯔꯝꯃꯤ ꯑꯗꯨꯒ ꯀꯟꯅ ꯂꯥꯎꯕ ꯍꯧꯔꯛꯂꯝꯃꯤ ꯅꯈꯣꯏ ꯃꯄꯥꯟꯗ ꯀꯅꯥ ꯂꯩ ꯊꯣꯡ ꯑꯗꯨ ꯍꯥꯡꯇꯣꯛꯅꯕ ꯁꯦꯝ ꯁꯥꯔꯣ ꯐꯠꯇ꯭ꯔꯕ ꯊꯋꯥꯏ ꯃꯤ ꯑꯁꯤ ꯑꯩꯈꯣꯏꯅ ꯂꯥꯛꯁꯤꯟꯕ ꯉꯝꯗ꯭ꯔꯦ ꯀꯥ ꯑꯁꯤꯗ ꯑꯁꯤꯕ ꯍꯛꯆꯥꯡ ꯀꯌꯥꯁꯨ ꯇꯥꯗꯨꯅ ꯂꯩꯔꯦ ꯍꯧꯖꯤꯛꯇꯤ ꯑꯩ ꯏꯇꯣꯝꯇ ꯉꯥꯏꯔꯦ ꯃꯄꯥꯟꯗ ꯅꯈꯣꯏ ꯊꯋꯥꯏ ꯑꯁꯤ ꯊꯣꯔꯛꯄ ꯉꯝꯗꯅꯕ ꯆꯦꯛꯁꯤꯟꯅ ꯁꯦꯝ ꯁꯥꯔꯣ ꯋꯥꯍꯩ ꯑꯁꯤ ꯃꯥꯏꯕꯗꯨꯅ ꯀꯥꯗꯨꯒꯤ ꯃꯄꯥꯟꯗ ꯂꯩꯔꯤꯕ ꯄꯨꯔꯦꯟꯒꯤ ꯃꯄꯥꯕꯨꯡ ꯇꯥꯅꯕ ꯂꯥꯎꯔꯛꯈꯤ ꯄꯨꯔꯦꯟꯒꯤ ꯃꯄꯥꯕꯨꯡꯁꯨ ꯃꯥꯏꯕꯗꯨꯅ ꯃꯅꯨꯡꯗꯒꯤ ꯌꯥꯝꯅ ꯄꯥꯈꯠꯅ ꯂꯥꯎꯔꯛꯄ ꯋꯥꯍꯩꯁꯤꯡ ꯑꯗꯨ ꯇꯥꯕꯗ ꯃꯁꯥꯗ ꯁ꯭ꯋꯥꯏ ꯂꯥꯎꯕ ꯑꯃ ꯄꯣꯛꯈꯤ ꯃꯗꯨꯅ ꯃꯥꯒꯤ ꯃꯆꯤꯟ ꯃꯅꯥꯎ ꯁꯥꯒꯩꯁꯤꯡꯒꯤ ꯃꯤꯑꯣꯏꯁꯤꯡ ꯑꯗꯨꯗ ꯑꯁꯨꯝꯅ ꯍꯥꯏꯔꯝꯃꯤ ꯏꯆꯥ ꯏꯅꯥꯎꯁ ꯅꯈꯣꯏ ꯆꯦꯛꯁꯤꯟꯅ ꯐꯤ ꯁꯦꯝꯗꯨꯅ ꯂꯩꯌꯨ ꯃꯥꯏꯕ ꯀꯌꯥꯁꯨ ꯃꯥꯅ ꯃꯅꯨꯡꯗ ꯊꯋꯥꯏ ꯂꯧꯈ꯭ꯔꯦ ꯍꯥꯏ ꯑꯗꯨꯅ ꯍꯧꯖꯤꯛ ꯃꯅꯨꯡꯗ ꯍꯤꯡꯗꯨꯅ ꯂꯩꯔꯤꯕ ꯃꯥꯏꯕ ꯑꯁꯤꯒꯤ ꯊꯋꯥꯏꯁꯤꯗꯤ ꯑꯩꯈꯣꯏ ꯄꯨꯟꯅ ꯀꯟꯗꯕ ꯌꯥꯗꯦ ꯃꯗꯨꯅ ꯅꯈꯣꯏ ꯁꯦꯝ ꯁꯥꯔꯣ ꯋꯥꯐꯝ ꯑꯁꯤ ꯃꯥꯒꯤ ꯁꯥꯒꯩ ꯅꯥꯇꯩ ꯃꯆꯤꯟ ꯃꯅꯥꯎꯁꯤꯡ ꯑꯗꯨꯗ ꯍꯥꯏꯔꯝꯃꯤ ꯀꯥ ꯑꯗꯨꯒꯤ ꯃꯄꯥꯟꯗꯒꯤ ꯃꯥꯏꯕ ꯑꯗꯨꯗꯁꯨ ꯑꯁꯨꯝꯅ ꯍꯥꯏꯔꯝꯃꯤ ꯑꯣꯖꯥ ꯃꯥꯏꯕ ꯁꯦꯝ ꯁꯥꯕꯤꯔꯣ ꯊꯣꯡ ꯑꯁꯤ ꯍꯥꯡꯇꯣꯔꯛꯅꯕ ꯍꯣꯠꯅꯖꯔꯛꯀꯦ ꯍꯥꯏꯗꯅ ꯃꯥꯏꯕ ꯑꯗꯨ ꯇꯥꯅꯕ ꯂꯥꯎꯔꯝꯃꯤ ꯃꯅꯨꯡꯗ ꯂꯩꯔꯤꯕ ꯃꯥꯏꯕ ꯑꯗꯨꯁꯨ ꯃꯁꯥꯗ ꯁꯦꯝ ꯁꯥꯔꯝꯃꯤ
thong aduna hek hangtorakpaga mapanda senthokhinaba asumna purengi mapabung hoina thong adu hangtorakpagi makhon hek tarakpaga maiba adu masada kanna yangna mapanda senthoraknaba thongdugi mapa tamna chenchila ami matam aduda purengi masada changduna leiriba thawai mirel aduna maiba adu mapanda thokidore se khangakpadagi maiba adu thawai longnaba manak tamna akiba saptra amaga loinana chongsala ami aduga maiba adugi masadu hek sobada purengi makuttu saudo ami maramdi maiba adugi masadu laigi sing aduna loina hejan khibadagi thawai aduna sokpa thengba matanga mamkhide tanja aduna mapandagi su thong hangtorakhi madugi tanja lagduna maiba adu yamna thuna mapanda chentorakhi thawai mirel adu su ka adugi mapanda thoraknaba saptra amada makhoi tamna chongsalakpa matamda purengi mapabung namagi ariba cheichu amana masanupa tamna olaga kalami madudagi puren su ka adugi mapanda thorakpa ngamdana laiki thong adu su mapandagi setna lonsalami aduga purengi mapana ahenba sagagi machin manau mayam ama kauraga thawai mirel adu mapalana thorakpa ngamdanaba yungi akoiba amadi ka adugi mapanda su makhutta khusu khulai pahellaga sangalami maibaduna su purengi mapabungda sumna hairami hauji naphoi amata ka sigi manungda sangduna asiba hakchang sing achi lakhthokpa changukino ai haujik maikai mari bungak seliba ate atopa akang hei maiba khara unarukhigi aduga mafam asita yamuk soidana halakhini ai salukhiga haramduna maiba du masada phingna yumadudagi thokhi hojikti purengi mapabung su mathwa yamna warami makhoigi sagegi masimanau singaduna somna hairakhi kanadi chatkiba maiba du mathongna leiti khang haibasu wali hojikmak thaba sibu mayuknaba ngamba maiba khara thidaba yaroi hojiki maiba du di mana chatkhribadu kiduna chatkhrabani mafam asida ma amu hana halaroi hairami yumadudagi chatkiba maiba duna su yamna thuna kanaguma misa ma unaruna balaki mana unaba laiba maiba du su atei kana sunati mamangde mirole be nupi amagi masada tamthiraba thawai mirel ama sangkhiba matamda kare lapaga punkhiba maiba duni maiba dugi mamingna ipu luwang hairaga khangnaba maiba ni hojiki luwang maiba si yumadudagi thawai kubakta haptuna chentorakhiba maiba duna unarami aduga sumna hairami ipu luwang hojiti akhoi awafamda tare aige khungburoi singa dusu yumaduda siduna loina lehore adug mapanga leiba thawai mirel adudi ai amuk phok thengnaraktri aina mafam asita lakchari basi ipu luwang na thawai mirel adu mapung phana loisan bada mating pangbiu haijaba laksabani hojik chawraba sagai amada poksaba puren kobanu pa amagi hakchangda thawai adu changduna lehore aina khanbada sagai adu tumna mangkhinaba makhoigi yeknaba singna tamnana tawrakpa thabak thoram mali masidai pugi kari wakhalo leibibagi hangami patamaduda luwang maibana sumna khumi karigino ngasi akhoigi taibang mioiba marakta matam koina sap oina leiruraba mapanga leiraba thwai miren kyasi mioibagi hakchangda sangduna makhoigi anoba mapongna honari basibo makhoibo maithiba pibada khoigomba tanglaba akang hei maiba kyamagi punsi su loikre phare ngasi mafam aduda nangaiga chalasi aduga kari tawsige do yengorasi haidana luwang maiba purengi yum tamna lakpa haurami asomdana maiba do halaroi haidana sagai aduna maiba khara su hana kauduna mafam aduda leirami matam aduda luwang maiba na purengi yum aduda hek changakpada kariguma sanilama masada phangki ma masada su pungak ngakjaki aduga machinda su sumna sonjarami karino ngasi aigi sada phawri basibo masibo matau karamna oiri bazanu yum masida leiriba thawai mirel asidi numida duda kare lapana puduna chatkhrabadai aduga matau karamna mafam asida amuk leiramleba asumna luwang maiba masada chingnaba mak loinana yum manung aduda gonggong changchanki purengi mapabung su luwang maiba lakpadu ubada masada yamna haraujarami aduga hanigi maiba du su yum aduda amuk halakpaduda purengi mapasu mathamoida penjarami luwang maiba ubada hana maiba khara leiramba singa dusu masada pungak ngakhi maramne luwang maiba haiba ahlasisu araiba mi natti mama samangna yum masida changa ba haibasi thabak thawramase khara lurani khangami asumna luwang maiba na wa machet amata ngangdana purengi kadu tamna gonggong changchanki aduga thongdugi marumda mamit usilaga tariguma khara yengami ngahaki matungda luwang maiba mamit khangpang thorakhi aduga machinda sumna swalami kare lakpa nangna tawriba thabak sibu karino aina khalurisiga masibo oithokpa yabrani mayam wari asi matang saida loijare makhata ba saruk hayeng amuk soidana pujaraki
ꯃꯁꯤꯒꯤꯗꯤ ꯃꯌꯥꯝꯗꯒꯤ ꯀꯥꯏꯅꯅꯕ ꯕꯤꯗꯥꯏ ꯂꯧꯖꯔꯤ꯫